ꯁꯤ ꯌꯥꯔꯦ꯫ ꯁꯤꯁꯨ ꯁꯣꯝꯗ ꯈꯣꯡꯐꯝ ꯂꯩꯔꯤꯁꯦ ꯎꯗꯔꯣ? ꯁꯤ ꯎꯗꯔꯣ? ꯑꯌꯨꯛꯁꯤꯗ ꯃꯤꯅ ꯏꯁꯤꯡ ꯌꯥꯝ ꯌꯥꯝ ꯊꯛꯑꯣ ꯍꯥꯏ꯫ ꯏꯁꯤꯡ ꯊꯛꯄ ꯉꯝꯈꯤꯗ꯭ꯔꯤꯕ꯫ ꯁꯤ ꯅꯝꯖꯜꯂꯨ, ꯅꯝꯖꯜꯂꯨ, ꯀꯥꯔꯦ ꯃꯌꯥ ꯀꯥꯔꯦ꯫ ꯅꯪ ꯏꯁꯀ꯭ꯔꯨ ꯈꯔ ꯅꯥꯟꯊꯣꯔꯛꯏ, ꯀꯔꯣꯝꯗꯩꯅꯣ ꯁꯤꯅ? ꯌꯦꯡ ꯀꯔꯥꯏ ꯀꯔꯥꯏ ꯄꯥꯜꯂꯤ? ꯅꯨꯡꯒꯣꯡꯁꯤꯗ ꯌꯥꯝ ꯉꯥꯏꯈꯣ, ꯉꯥꯏꯈꯣ꯫ ꯉꯥꯏꯈꯣ꯫ ꯅꯈꯨꯠ ꯁꯂꯥꯏꯗꯨ ꯌꯥꯎꯏ꯫ ꯃꯇꯨꯡ ꯃꯅꯥꯎ ꯂꯩꯔꯣꯏ ꯑꯩꯗꯤ ꯁꯨꯝ ꯍꯦꯛ ꯍꯦꯛ ꯍꯦꯛ꯫ ꯉꯥꯏꯈꯣ ꯃꯅꯥ꯫ ꯅꯥꯎꯕꯦꯝꯒꯤ ꯑꯔꯥꯡ ꯂꯧꯔꯤ꯫ ꯉꯔꯥꯡꯅ ꯍꯦꯟꯅ ꯀꯜꯂꯒ ꯍꯥꯎꯔꯝꯃꯦ, ꯍꯦꯛ ꯄꯦꯠꯊꯔꯦ꯫ ꯍꯩꯕꯣꯡ ꯀꯂꯔꯁꯦ ꯌꯥꯝ ꯃꯥꯟꯅꯕꯗꯧ꯫ ꯁꯤꯅ ꯁꯅꯥ ꯃꯆꯨ, ꯁꯤꯅ ꯂꯨꯄꯥ ꯃꯆꯨ꯫ ꯑꯝꯇꯪ ꯇꯦꯁ ꯇꯧꯁꯦ꯫ ꯕ꯭ꯔꯦ ꯕ꯭ꯔꯦ ꯇꯦꯛꯏꯁꯦ ꯇꯜꯂꯤ ꯁꯤꯗꯤ꯫ ꯆꯥꯗꯦ ꯑꯃꯨꯛ ꯀꯌꯥ ꯅꯨꯄꯤꯁꯦ꯫ ꯑꯩꯈꯣꯏꯁꯨ ꯆꯥꯗꯦ꯫ ꯁꯤ ꯊꯨꯝꯗꯤ ꯐꯖꯅ ꯊꯨꯝꯃꯤ, ꯄꯦꯠꯇꯤ ꯄꯦꯠꯂꯦ꯫ ꯁꯤꯗꯒꯤ ꯁꯤꯅ ꯍꯦꯜꯂꯤ ꯊꯨꯝꯕ꯫ ꯑꯍꯦꯜ ꯏꯆꯥ ꯑꯃ ꯀꯗꯥꯏꯗꯩꯅꯣ ꯄꯣꯗꯅ꯫ ꯏꯆꯦ ꯈꯣꯡꯒ꯭ꯔꯥꯎꯗꯣ ꯈꯤꯇꯪ ꯆꯤꯡꯈꯠꯄꯤꯌꯨ, ꯆꯣꯜꯂꯦ ꯈꯔ꯫ ꯇꯥꯎ, ꯇꯥꯎ꯫ ꯀꯩ ꯂꯣꯟ ꯇꯧꯔꯤꯗꯣ? ꯁꯤ ꯑꯩ ꯇꯥꯎ ꯇꯧꯏ꯫ ꯂꯥꯎ, ꯂꯥꯎ, ꯁꯣꯠꯂꯒ ꯂꯥꯎ꯫ ꯅꯣꯡꯁꯦ ꯌꯥꯝ ꯀꯟꯅ ꯃꯪꯗꯤ ꯃꯪꯉꯛꯏ, ꯆꯨꯗꯣꯔꯤ ꯃꯥꯜꯂꯦ꯫ ꯑꯂꯥ ꯆꯨꯕꯤꯅꯨ ꯍꯥꯏꯌꯨ꯫ ꯆꯠꯂꯣꯁꯦ, ꯏꯁꯤꯡ ꯆꯥꯎꯕ ꯌꯦꯡꯉꯨꯁꯤ꯫ ꯑꯂꯥ ꯇꯨꯕꯤꯅꯨ ꯍꯥꯏꯌꯨ꯫ ꯍꯥꯏꯔꯤꯗꯣ ꯌꯦꯡꯉꯨ꯫ ꯑꯂꯥ ꯇꯨꯕꯨ ꯅꯠꯇꯦ, ꯑꯂꯥ ꯇꯨꯕꯤꯅꯨ ꯍꯥꯏꯌꯨ꯫ ꯑꯂꯥ ꯇꯨꯕꯤꯅꯨ꯫ ꯃꯝꯖꯜꯂꯛꯑꯦ꯫ ꯁꯤꯗꯤ ꯐꯖꯅ ꯑꯃꯨꯛꯀ ꯆꯨꯗꯣꯔꯤ꯫ ꯀꯥꯏꯗꯅꯣ ꯆꯠꯈ꯭ꯔꯤꯁꯦ? ꯏꯁꯤꯡ ꯆꯥꯎꯔꯦ꯫ ꯁꯣꯝꯗ, ꯁꯣꯝꯗ ꯌꯦꯡꯉꯣ꯫ ꯍꯣꯏ꯫ ꯀꯔꯤ ꯌꯦꯡꯉꯤꯅꯣ ꯅꯪ? ꯇ꯭ꯔꯦꯟ ꯂꯥꯛꯑꯕꯣ? ꯅꯪꯒꯤ ꯃꯃꯤꯡ ꯀꯔꯤ ꯀꯧꯏ? ꯇ꯭ꯔꯦꯟ ꯂꯩꯔꯕꯣ? ꯀꯥꯏꯅ? ꯎ ꯐꯥꯎ ꯎꯗ꯭ꯔꯤ, ꯑꯥꯗ ꯂꯥꯛꯑꯦ꯫ ꯀꯩꯅꯣ ꯂꯥꯛꯏꯁꯦ? ꯍꯥ? ꯀꯩꯅꯣ ꯂꯥꯛꯏꯁꯦ? ꯇ꯭ꯔꯦꯟ, ꯇ꯭ꯔꯦꯟ ꯁꯨ ꯁꯨ꯫ ꯇ꯭ꯔꯦꯟ꯫ ꯃꯣꯁꯣꯏ ꯃꯁꯥ ꯐꯒꯠꯂꯝꯃꯦ꯫ ꯃꯣꯁꯣꯏ, ꯏꯁꯤꯡ ꯌꯦꯡꯕ ꯊꯣꯛꯂꯛꯏꯕ꯭ꯔꯣ ꯅꯪ? ꯏꯁꯤꯡ ꯍꯥꯡꯒꯠꯈ꯭ꯔꯦꯅꯦ꯫ ꯏꯁꯤꯡ ꯍꯥꯡꯒꯠꯈ꯭ꯔꯦ꯫ ꯑꯁꯣꯝꯗ ꯀꯔꯝ ꯂꯨꯞꯈ꯭ꯔꯕꯣ? ꯏꯁꯤꯡ ꯑꯩꯈꯣꯏꯒꯤꯅꯦ, ꯁꯨꯃꯥꯡ ꯐꯥꯎ ꯆꯪꯉꯤ ꯍꯥꯏ, ꯑꯗꯨꯒ ꯍꯜꯂꯔ ꯍꯥꯏ ꯉꯁꯤ꯫ ꯍꯜꯂꯔ ꯍꯥꯏꯌꯦ? ꯍꯟꯊꯔꯦ ꯍꯥꯏꯌꯦꯕ꯫ ꯁꯣꯝꯗ ꯂꯥꯛꯑꯦ ꯃꯥꯗꯣ꯫ ꯑꯗꯨꯅꯅꯤ ꯁꯣꯝ ꯆꯥꯎꯈꯠꯂꯛꯏꯁꯦ꯫ ꯍꯣꯏ, ꯖꯅ ꯒꯅ ꯃꯅ ꯁꯛꯑꯣꯁꯦ꯫ ꯁꯛꯑꯣꯁꯦ ꯑꯝꯇ꯫ ꯃꯣꯁꯣꯏ꯫ ꯖꯅ ꯒꯅ ꯃꯅ ꯚꯥꯔꯠ ꯕꯪꯒ꯫ ꯑꯇꯩꯅ? ꯑꯇꯩꯅ ꯑꯩꯉꯣꯟꯗ ꯍꯪꯉꯤꯁꯦ ꯀꯩꯒꯤꯅꯣ? ꯑꯇꯩ ꯈꯪꯉꯦ꯫ ꯑꯇꯩ ꯀꯥꯎꯈ꯭ꯔꯦ꯫ हम होंगे कामयाब ꯍꯥꯏꯔꯣ ꯑꯩꯒꯤ꯫ ꯍꯥ? हम होंगे कामयाब ꯍꯥꯏꯔꯣ꯫ हम होंगे कामयाब ꯍꯩꯕ꯭ꯔꯣ ꯅꯪ? ꯁꯛꯑꯣ ꯑꯗꯨꯗꯤ ꯑꯝꯇ꯫ ꯅꯪ ꯁ꯭ꯀꯨꯜ ꯆꯠꯂꯒ ꯀꯩꯁꯨ ꯐꯥꯗꯦꯗ, ꯁꯥꯎꯅꯤꯡꯉꯩꯗ ꯑꯩꯗꯤ꯫ ꯑꯝꯇ ꯅꯪ꯫ ꯑꯝꯇꯪ ꯁꯛꯑꯣꯁꯦ, ꯅꯪ ꯑꯍꯩꯕ ꯑꯝꯇꯪ ꯁꯛꯑꯣꯁꯦ꯫ ꯀꯩꯅꯣꯝꯇꯪ ꯁꯛꯑꯣꯁꯦ꯫ ꯇ꯭ꯋꯤꯡꯀꯜ ꯇ꯭ꯋꯤꯡꯀꯜ ꯁꯛꯑꯣ꯫ ꯇ꯭ꯋꯤꯡꯀꯜ ꯇ꯭ꯋꯤꯡꯀꯜ ꯁꯛꯑꯣ ꯑꯗꯨꯗꯤ꯫ Twinkle, twinkle, little star, how I wonder what you are. Up above the world so high. ꯑꯗꯩꯗꯤ? Like a Like a diamond in the sky. ꯍꯩꯔꯦꯗ꯫ ꯖꯣꯅꯤ ꯖꯣꯅꯤꯗꯤ? Johnny, Johnny, yes, Papa. Yes, ꯄꯄꯥ ꯍꯥꯏꯌꯨ꯫ ꯌꯦꯁ꯫ Yes, Papa. Eating sugar, no, Papa. Eating rice, no, ha, ha, ha. ꯒꯥꯔꯤ ꯂꯥꯛꯏ꯫ ꯆꯪꯉꯁꯤ ꯂꯣ, ꯇꯨ꯫ ꯑꯣ, ꯀꯥꯛꯐꯩ ꯆꯤꯛꯂꯛꯀꯅꯤ꯫ ꯀꯥꯛꯐꯩ, ꯀꯥꯛꯐꯩ ꯂꯩꯕꯅꯤ꯫ ꯅꯣꯡ ꯇꯥꯕꯤ ꯀꯥꯛꯐꯩ ꯊꯣꯛꯂꯛꯄꯅꯤ꯫ ꯇꯧꯔꯦ ꯁꯤ꯫ ꯁꯨꯃꯥꯏꯅ ꯁꯣꯛꯎ, ꯑꯝꯇꯪ ꯁꯣꯛ, ꯇꯛ ꯂꯥꯎꯅ ꯁꯣꯛꯎ꯫ ꯑꯗꯨ ꯅꯠꯇꯦ, ꯑꯗꯨ ꯁꯣꯛꯎ꯫ ꯍꯥꯟꯅꯗꯤ ꯁꯣꯛꯄꯒ ꯏꯀꯥꯏꯔꯝꯃꯦ, ꯍꯧꯖꯤꯛꯇꯤ ꯏꯀꯥꯏꯕꯤꯗ꯭ꯔꯦ꯫ ꯍꯣꯏ꯫ ꯃꯣꯏꯁꯨ ꯆꯥꯏ꯫ ꯉꯁꯤ ꯂꯥꯎꯅꯤꯁꯤꯕꯨ ꯇꯥꯍꯧꯕ꯭ꯔꯥ? ꯐꯖꯗ꯭ꯔꯦ ꯌꯦꯡꯉꯨ ꯁꯤ꯫ ꯉꯔꯥꯡ ꯅꯨꯃꯤꯗꯥꯡ ꯑꯣꯏꯗ ꯄꯟ ꯇꯧꯅꯔꯤ꯫ ꯀꯀꯥ, ꯅꯪ ꯆꯦꯜꯍꯧꯕꯅꯣꯕ? ꯅꯣꯡ ꯇꯥꯔꯦ, ꯅꯣꯡ ꯇꯥꯔꯦ, ꯆꯪꯍꯧꯔꯣ꯫ ꯆꯦꯜꯂꯨ, ꯆꯦꯜꯂꯨ, ꯅꯣꯡ ꯇꯥꯔꯦ꯫